ꯑꯍꯥꯟꯕꯗ ꯃꯔꯨꯑꯣꯏꯕ ꯄꯥꯎ ꯄꯤꯖꯔꯤ꯫ ꯇꯣꯉꯥꯟ ꯇꯣꯉꯥꯟꯕ ꯀꯦꯁꯇ ꯆꯦꯟꯅꯕꯗꯒꯤ ꯐꯥꯗꯨꯅ ꯋꯥꯌꯦꯜ ꯆꯠꯊꯗꯨꯅ ꯂꯩꯔꯛꯈꯤꯕ KCP Nando ꯖꯦꯅꯤꯝꯁꯀꯤ ꯃꯦꯜ ꯑꯣꯔꯊꯣ ꯋꯥꯔꯗꯇꯒꯤ ꯅꯥꯟꯊꯣꯛꯇꯨꯅ ꯆꯦꯟꯈ꯭ꯔꯦ꯫ ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ ꯁꯟꯗꯣꯛꯅ ꯄꯤꯖꯔꯤ꯫ ꯇꯣꯉꯥꯟ ꯇꯣꯉꯥꯟꯕ ꯀꯦꯁꯇ ꯆꯦꯟꯅꯕꯗꯒꯤ ꯐꯥꯗꯨꯅ ꯋꯥꯌꯦꯜ ꯆꯠꯊꯗꯨꯅ ꯂꯩꯔꯛꯈꯤꯕ KCP Nando ꯖꯦꯅꯤꯝꯁꯀꯤ ꯃꯦꯜ ꯑꯣꯔꯊꯣ ꯋꯥꯔꯗꯇꯒꯤ ꯅꯥꯟꯊꯣꯛꯇꯨꯅ ꯆꯦꯟꯈ꯭ꯔꯦ꯫ ꯃꯤꯌꯥꯝꯅ KCP Nando ꯍꯥꯏꯔꯒ ꯈꯪꯅꯕ ꯊꯣꯛꯆꯣꯝ ꯅꯟꯗꯣ, ꯑꯄꯣꯛꯄ Th ꯁꯨꯕꯣꯜ, ꯊꯧꯕꯥꯜ ꯗꯤꯁꯇ꯭ꯔꯤꯛꯀꯤ ꯃꯅꯨꯡ ꯆꯟꯕ ꯈꯥꯉꯕꯣꯛ ꯄꯥꯔꯠ 3 ꯂꯝꯂꯣꯡꯒꯩꯗꯒꯤꯅꯤ꯫ ꯃꯍꯥꯛ ꯍꯧꯈꯤꯕ ꯆꯍꯤꯒꯤ ꯅꯕꯦꯝꯕꯔ 26ꯇꯒꯤ ꯈ꯭ꯋꯥꯡꯒꯤ ꯁꯔꯨꯒꯤ ꯑꯅꯥꯕ ꯂꯩꯕꯗꯒꯤ ꯖꯦꯅꯤꯝꯁꯀꯤ ꯃꯦꯜ ꯑꯣꯔꯊꯣ ꯋꯥꯔꯗꯀꯤ ꯕꯦꯗ ꯅꯝꯕꯔ 9ꯗ ꯂꯥꯌꯦꯡꯗꯨꯅ ꯂꯥꯛꯈꯤꯕꯅꯤ꯫ ꯃꯃꯥꯡ ꯊꯥꯒꯤ ꯇꯥꯡ 8ꯗ ꯈ꯭ꯋꯥꯡꯒꯤ ꯑꯅꯥꯕ ꯑꯗꯨ ꯑꯣꯄꯔꯦꯁꯟ ꯂꯣꯏꯗꯨꯅ ꯃꯈꯥ ꯇꯥꯅ ꯂꯥꯌꯦꯡꯗꯨꯅ ꯂꯥꯛꯈꯤꯕꯅꯤ ꯍꯥꯏꯔꯤ꯫ ꯃꯍꯥꯛ ꯅꯥꯟꯊꯣꯛꯇꯨꯅ ꯆꯦꯟꯈ꯭ꯔꯦ ꯍꯥꯏꯕꯁꯤ ꯉꯁꯤ ꯑꯌꯨꯛ ꯗ꯭ꯌꯨꯇꯤ ꯇꯥꯔꯤꯕ ꯃꯤꯑꯣꯏꯁꯤꯡꯅ ꯈꯪꯂꯛꯈꯤꯕꯅꯤ꯫ ꯄꯥꯎ ꯑꯗꯨ ꯇꯥꯕꯗꯒꯤ ꯃꯅꯤꯄꯨꯔ ꯄꯨꯂꯤꯁꯀꯤ ꯃꯀꯣꯛ ꯊꯣꯡꯕ ꯑꯣꯐꯤꯁꯤꯌꯦꯜ ꯀꯌꯥ ꯂꯥꯛꯇꯨꯅ ꯃꯍꯥꯛꯅ ꯂꯩꯔꯝꯕ ꯋꯥꯔꯗ ꯑꯗꯨꯒꯤ ꯑꯀꯣꯏꯕꯒꯤ ꯐꯤꯕꯝꯁꯤꯡ ꯌꯦꯡꯁꯤꯟꯈꯤꯕꯒ ꯂꯣꯏꯅꯅ ꯖꯦꯅꯤꯝꯁꯀꯤ ꯑꯀꯣꯏꯕꯗ ꯊꯤꯕ ꯍꯨꯝꯕꯒꯤ ꯊꯕꯛ ꯆꯠꯊꯈꯤ꯫ ISTV ꯅ꯭ꯌꯨꯁꯅ ꯐꯪꯕ ꯄꯥꯎꯒꯤ ꯃꯇꯨꯡ ꯏꯟꯅ, KCP Nando ꯑꯁꯤꯒꯤꯗꯃꯛ ꯖꯦꯜꯒꯤ ꯁ꯭ꯇꯥꯐ ꯃꯔꯤꯅ ꯄꯨꯡ 6-6 ꯗ꯭ꯌꯨꯇꯤ ꯇꯧꯗꯨꯅ ꯁꯦꯟꯅꯗꯨꯅ ꯂꯥꯛꯈꯤꯕꯅꯤ꯫ ꯃꯐꯝ ꯑꯗꯨꯗ ꯏꯝꯐꯥꯜ ꯏꯁ ꯄꯨꯂꯤꯁꯀꯤ ꯔꯤꯖꯥꯔꯚ ꯂꯥꯏꯟꯗ ꯂꯩꯕ ꯃꯤꯑꯣꯏ ꯑꯍꯨꯝ ꯑꯃꯁꯨ ꯑꯍꯦꯟꯕ ꯁꯦꯀ꯭ꯌꯨꯔꯤꯇꯤ ꯑꯣꯏꯅ ꯊꯝꯃꯤ ꯍꯥꯏꯔꯤ꯫ ꯅꯤꯡꯁꯤꯡꯕ ꯌꯥꯏ, KCP Nando ꯑꯁꯤ ꯃꯇꯝ ꯑꯃꯗ ꯃꯤꯅꯤꯁꯇꯔ ꯑꯣꯏꯔꯝꯕ ꯐ꯭ꯔꯥꯟꯁꯤꯁ ꯉꯥꯖꯣꯛꯄꯒꯤ ꯃꯆꯥꯅꯨꯄꯤ ꯂꯨꯡꯅꯤꯂꯥ ꯑꯦꯂꯤꯖꯥꯕꯦꯠꯄꯨ ꯏꯪ 2003ꯒꯤ ꯅꯕꯦꯝꯕꯔꯒꯤ 4ꯗ ꯃꯍꯥꯛꯅ ꯇꯝꯂꯤꯕ ꯁ꯭ꯀꯨꯜ ꯂꯤꯇꯜ ꯐ꯭ꯂꯥꯋꯔ ꯃꯃꯥꯡꯗꯒꯤ ꯔꯦꯟꯁꯝꯒ ꯃꯔꯤ ꯂꯩꯅꯅ ꯐꯥꯗꯨꯅ ꯄꯨꯈ꯭ꯔꯒ ꯆꯍꯤꯗꯨꯃꯛꯀꯤ ꯅꯕꯦꯝꯕꯔꯒꯤ ꯇꯥꯡ 12ꯗ ꯇꯦꯔꯥ ꯁꯥꯗꯣꯛꯐꯝ ꯂꯩꯀꯥꯏꯗ ꯁꯤꯅ ꯐꯪꯈꯤꯕ ꯊꯧꯗꯣꯛ ꯑꯗꯨꯒ ꯃꯔꯤ ꯂꯩꯅꯅ ꯐꯥꯔꯒ ꯋꯥꯌꯦꯜ ꯆꯠꯊꯗꯨꯅ ꯍꯧꯖꯤꯛ ꯍꯧꯖꯤꯛ ꯂꯩꯔꯤꯕ ꯃꯤꯑꯣꯏꯅꯤ꯫ ꯃꯍꯥꯛꯀꯤ ꯃꯊꯛꯇ ꯆꯠꯊꯕ ꯋꯥꯌꯦꯜ ꯑꯁꯤꯁꯨ ꯑꯊꯨꯕ ꯃꯇꯝꯗ ꯁꯦꯟꯇꯦꯟꯁ ꯂꯥꯎꯊꯣꯛꯂꯒꯅꯤ ꯍꯥꯏꯕꯒꯤ ꯊꯥꯖꯕꯁꯨ ꯂꯩꯔꯤꯕꯅꯤ꯫ ꯊꯧꯗꯣꯛ ꯑꯁꯤꯒꯤ ꯃꯇꯥꯡꯗ ꯄꯣꯔꯣꯝꯄꯥꯠ ꯄꯨꯂꯤꯁꯅ ꯀꯦꯁ ꯑꯃ ꯂꯧꯈꯠꯇꯨꯅ ꯃꯈꯥ ꯇꯥꯅ ꯊꯤꯕ ꯍꯨꯝꯕꯒꯤ ꯊꯕꯛ ꯂꯧꯈꯠꯈ꯭ꯔꯦ꯫ ꯑꯃꯔꯣꯝꯗ, ꯊꯣꯛꯆꯣꯝ ꯅꯟꯗꯣ ꯑꯦꯂꯤꯌꯥꯁ ꯅꯅꯥꯎ, ꯆꯍꯤ 34, ꯑꯄꯣꯛꯄ Th ꯁꯨꯕꯣꯜ, ꯊꯧꯕꯥꯜ ꯗꯤꯁꯇ꯭ꯔꯤꯛꯀꯤ ꯃꯅꯨꯡ ꯆꯟꯕ ꯈꯥꯉꯕꯣꯛ ꯄꯥꯔꯠ 3 ꯂꯝꯂꯣꯡꯒꯩ, ꯆꯤꯐ ꯑꯣꯐ KCP ꯃꯉꯥꯜ ꯅꯟꯗꯣ ꯒ꯭ꯔꯨꯞ ꯍꯥꯏꯔꯤꯕ ꯃꯤꯑꯣꯏ ꯑꯁꯤ ꯆꯞ ꯆꯥꯕ ꯃꯔꯤ ꯃꯈꯣꯡ ꯇꯥꯛꯄ ꯉꯝꯕ ꯃꯤꯑꯣꯏꯗ ꯂꯨꯄꯥ ꯂꯥꯈ 1ꯒꯤ ꯃꯅꯥ ꯄꯤꯔꯒꯅꯤ ꯍꯥꯏꯅ ꯄꯨꯂꯤꯁ ꯗꯤꯄꯥꯔꯠꯃꯦꯟꯠꯅ ꯂꯥꯎꯊꯣꯛꯈ꯭ꯔꯦ꯫ ꯄꯥꯎ ꯄꯤꯔꯛꯄ ꯃꯤꯑꯣꯏ ꯑꯗꯨ ꯃꯃꯤꯡ ꯂꯣꯠꯁꯤꯟꯒꯅꯤ꯫ ꯀꯅꯥꯒꯨꯝꯕꯅ SP Imphal East telephone number 9862067893, SP Imphal West telephone number 9612759705 ꯑꯃꯗꯤ OC ꯄꯣꯔꯣꯝꯄꯥꯠ 9862008508ꯇ ꯄꯥꯎ ꯄꯤꯕꯤꯌꯨ ꯍꯥꯏꯔꯤ꯫ ꯂꯥꯛꯂꯤꯕ ꯂꯣꯛ ꯁꯚꯥ ꯃꯤꯈꯜꯗ ꯃꯥꯏ ꯄꯥꯛꯂꯕꯗꯤ ꯖꯤꯔꯤ ꯌꯥꯎꯅ ꯇꯝꯄꯥꯛꯀꯤ ꯚꯣꯠ ꯊꯥꯗꯕ ꯌꯥꯔꯒ ꯂꯦꯞꯄ ꯌꯥꯗꯅ ꯂꯩꯔꯤꯕ ꯑꯁꯤꯗꯒꯤ ꯀꯣꯛꯍꯟꯅꯕ ꯑꯉꯝꯕ ꯊꯥꯛꯇ ꯍꯣꯠꯅꯒꯅꯤ ꯍꯥꯏꯅ ꯑꯥꯎꯇꯔꯗ BJPꯒꯤ ꯃꯤꯔꯦꯞ ꯑꯣꯏꯔꯤꯕ ꯕꯦꯟꯖꯥꯃꯤꯟ ꯃꯥꯇꯦꯅ ISTV ꯅ꯭ꯌꯨꯁꯇ ꯐꯣꯡꯗꯣꯔꯛꯂꯤ꯫ ꯑꯩꯈꯣꯏ ꯑꯥꯎꯇꯔ ꯃꯅꯤꯄꯨꯔ ꯂꯥꯛꯄ ꯃꯇꯝꯗ ꯑꯩꯈꯣꯏ totally it is 28 assembly segment꯫ 28ꯁꯤꯗ 20ꯁꯤꯅ ꯍꯤꯜꯗ ꯂꯩꯔꯦ, ꯑꯗꯨꯒ ꯑꯩꯠ ꯑꯦꯁꯦꯝꯕ꯭ꯂꯤ ꯁꯤꯛꯁꯁꯤꯅ ꯄ꯭ꯂꯦꯟꯗ ꯂꯩꯕꯅꯤ꯫ ꯄ꯭ꯂꯦꯟꯗ ꯂꯩꯔꯤꯕ ꯑꯩꯈꯣꯏꯒꯤ ꯏꯆꯤꯟ ꯏꯅꯥꯎꯁꯤꯡꯁꯤ ꯃꯣꯏꯅꯗꯤ ꯚꯣꯠ ꯊꯥꯕꯒꯤꯗꯤ ꯃꯣꯏ ꯍꯛ ꯂꯩꯔꯒ, ꯑꯗꯨꯕꯨ ꯃꯤꯔꯦꯞ ꯑꯣꯏꯅꯅꯕ ꯃꯣꯏꯒꯤ ꯍꯛ ꯂꯩꯖꯗꯦ꯫ It has been long standing issue. ꯃꯃꯥꯡꯗꯁꯨ ꯃꯣꯏ ꯃꯌꯥꯝꯅ ꯄ꯭ꯔꯣꯇꯦꯁ ꯇꯧꯗꯨꯅ ꯃꯣꯏꯅ ꯃꯤꯔꯦꯞ ꯑꯣꯏꯕ ꯌꯥꯅꯅꯕ ꯁꯔꯀꯥꯔꯅ ꯁꯤꯟꯕꯤꯌꯨ ꯍꯥꯏꯕꯁꯤ ꯑꯩꯒꯤ ꯄꯨꯛꯅꯤꯡꯗꯁꯨ ꯅꯍꯥ ꯑꯃ ꯑꯣꯏꯅ, ꯄꯣꯂꯤꯇꯤꯁꯤꯌꯟ ꯑꯃ ꯑꯣꯏꯅ ꯑꯩꯒꯤ ꯄꯨꯛꯅꯤꯡꯗꯁꯨ ꯐꯥꯎꯏ꯫ ꯑꯗꯨꯕꯨ ꯃꯌꯥꯝꯅ ꯅꯨꯡꯁꯤꯕꯤꯔꯒ ꯍꯟꯗꯛꯀꯤ 17 ꯄꯥꯔꯂꯤꯌꯥꯃꯦꯟꯇꯔꯤ ꯏꯂꯦꯛꯁꯟꯁꯤꯗ ꯃꯥꯏ ꯄꯥꯛꯂꯒ ꯅꯣꯏꯒꯤ ꯃꯤꯍꯨꯠ ꯑꯣꯏꯍꯟꯕ ꯑꯣꯏꯅꯕꯒꯤ ꯇꯥꯟꯖꯥ ꯑꯁꯤ ꯅꯣꯏꯅ ꯄꯤꯕꯤꯔꯗꯤ, ꯑꯩ ꯁꯣꯏꯗꯅ ꯁꯦꯟꯇꯔꯗ ꯑꯩꯅ ꯑꯩꯒꯤ ꯄꯥꯡꯒꯜ ꯑꯔꯩꯕ ꯃꯌꯥꯝ ꯄꯨꯊꯣꯛꯂꯒ ꯂꯣꯡ ꯁ꯭ꯇꯦꯟꯗꯤꯡ ꯏꯁꯨ ꯑꯁꯤ ꯑꯩ ꯁꯣꯂꯨꯁꯟ ꯄꯨꯔꯛꯅꯕ ꯑꯩ ꯍꯣꯠꯅꯒꯅꯤ ꯍꯥꯏꯕꯁꯤ ꯑꯩ ꯄ꯭ꯔꯖꯥ ꯃꯌꯥꯝꯁꯤꯗ ꯑꯩ ꯅꯣꯏ ꯃꯌꯥꯝꯗ ꯑꯁꯤ ꯄꯥꯎꯖꯦꯜ ꯑꯁꯤ ꯄꯤꯅꯤꯡꯏ꯫ ꯃꯍꯥꯛꯅ ꯃꯈꯥ ꯇꯥꯔꯗꯨꯅ ꯃꯤꯌꯥꯝꯒꯤ ꯃꯤꯍꯨꯠ ꯑꯣꯏꯔꯕꯗꯤ ꯐꯨꯔꯨꯞꯀꯤ ꯈꯦꯠꯅꯕ ꯊꯝꯗꯅ ꯊꯕꯛ ꯄꯥꯏꯈꯠꯀꯅꯤ꯫ ꯃꯅꯨꯡ ꯍꯟꯖꯤꯟꯕ ꯃꯐꯝꯁꯤꯡꯗ ꯂꯩꯉꯥꯛ ꯂꯩ ꯍꯥꯏꯕꯒꯤ ꯆꯞ ꯆꯥꯕ ꯊꯕꯛ ꯑꯗꯨ ꯄꯥꯏꯈꯠꯀꯅꯤ꯫ ꯑꯄꯤꯛꯄ ꯐꯨꯔꯨꯞꯁꯤꯡ ꯀꯟꯅꯅꯕ ꯍꯣꯠꯅꯒꯅꯤ ꯍꯥꯏꯈꯤ꯫ ꯑꯥꯎꯇꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤ ꯍꯥꯏꯕꯁꯤꯗꯤ ꯃꯅꯤꯄꯨꯔꯗ ꯑꯩꯈꯣꯏ ꯂꯩꯔꯤꯕ ꯐꯨꯔꯨꯞ ꯃꯌꯥꯝꯒꯤ ꯚꯣꯠ ꯂꯣꯏꯅ ꯌꯥꯎꯔꯤꯕꯅꯤ꯫ ꯑꯁꯤꯗꯗꯤ ꯑꯩꯉꯣꯟꯗ not on the basis of caste, religion or creedꯇ ꯑꯩ ꯇꯔꯞꯇꯒꯤꯗꯤ ꯗꯤꯁꯀ꯭ꯔꯤꯃꯤꯅꯦꯁꯟ ꯑꯃ ꯐꯥꯎ ꯊꯝꯃꯣꯏ ꯍꯥꯏꯕꯁꯤ ꯉꯁꯤꯁꯨ ꯑꯩ ꯐꯣꯡꯗꯣꯛꯆꯅꯤꯡꯏ꯫ I will always take every section of the society along with me in any issue, in any development project or anything, whatever action that I am going to take. ꯑꯗꯨꯅ ꯑꯩ ꯕꯥꯏꯁ ꯑꯣꯏꯕ ꯅꯠꯇ꯭ꯔꯒ ꯃꯥꯅ ꯍꯦꯟꯅ ꯅꯨꯡꯁꯤꯕ, ꯃꯥꯅ ꯌꯦꯡꯊꯤꯕ ꯑꯗꯨꯒꯨꯝꯕ ꯋꯥꯈꯜꯂꯣꯟꯗꯤ ꯑꯩꯉꯣꯟꯗ ꯂꯩꯇꯦ꯫ ꯑꯩꯈꯣꯏ ꯑꯄꯨꯟꯕ ꯃꯅꯤꯄꯨꯔ ꯑꯃ ꯁꯥꯒꯠꯁꯤ꯫ ꯑꯩꯈꯣꯏꯗ ꯄꯤꯁ ꯂꯩꯔꯒ ꯗꯤꯕꯂꯞꯃꯦꯟ ꯂꯥꯛꯄ ꯃꯇꯝꯗꯗꯤ, it is us who is going to enjoy, who is going to reap the benefit of our those peace and development. ꯉꯁꯤꯗꯤ ꯑꯩꯅ ꯑꯄꯤꯜ ꯇꯧꯖꯅꯤꯡꯕꯗꯤ, specially to the young, the youths of Manipur, ꯑꯩꯈꯣꯏ ꯄꯨꯂꯞ ꯊꯋꯥꯏ ꯌꯥꯎꯅ ꯍꯟꯗꯛꯀꯤ ꯗꯦꯃꯣꯀ꯭ꯔꯦꯇꯤꯛ ꯄ꯭ꯔꯣꯁꯦꯁꯁꯤꯗ ꯑꯩꯈꯣꯏ ꯂꯣꯏꯅ ꯊꯣꯛꯂꯒ ꯑꯩꯈꯣꯏ ꯚꯣꯠ ꯊꯥꯕꯁꯤꯗ ꯌꯥꯎꯕꯤꯌꯨ꯫ ꯀ꯭ꯔꯤꯇꯤꯛ ꯑꯣꯏꯅ ꯀꯣꯔꯅꯔꯗ ꯂꯩꯕ ꯍꯥꯏꯕꯁꯤ ꯇꯧꯕꯤꯒꯅꯨ꯫ ꯅꯣꯏꯒꯤ ꯚꯣꯏꯁ, ꯅꯣꯏꯒꯤ ꯌꯪ ꯌꯨꯠꯀꯤ ꯁꯔꯀꯥꯔꯅ ꯇꯧꯕꯤꯗ꯭ꯔꯤꯕ ꯃꯌꯥꯝ ꯂꯩꯔꯁꯨ ꯑꯩꯒ ꯇꯥꯟꯅꯁꯤ, ꯑꯗꯨꯒ ꯍꯣꯠꯅꯃꯤꯟꯅꯁꯤ ꯍꯥꯏꯕꯁꯤ ꯉꯁꯤ ISTV ꯈꯨꯠꯊꯥꯡꯁꯤꯗ ꯑꯩꯅ ꯊꯝꯖꯅꯤꯡꯉꯤ꯫ ꯖꯦꯟꯗꯔ ꯍꯥꯏꯕꯁꯤ ꯀꯔꯤꯅꯣ? ꯖꯦꯟꯗꯔ ꯕꯦꯁ ꯏꯁꯨꯁꯤꯡ ꯀꯔꯤꯅ, ꯀꯗꯥꯏꯗꯒꯤ ꯑꯃꯗꯤ ꯀꯔꯝꯅ ꯊꯣꯛꯂꯛꯄꯅꯣ? ꯍꯥꯏꯔꯤꯕ ꯏꯁꯨꯁꯤꯡ ꯊꯦꯡꯅꯅꯕ ꯊꯝꯂꯤꯕ ꯄꯣꯂꯤꯁꯤꯁꯤꯡ ꯀꯔꯝꯅ ꯃꯄꯨꯡ ꯐꯥꯅ ꯊꯕꯛ ꯑꯣꯏꯅ ꯄꯥꯏꯈꯠꯄ ꯌꯥꯒꯅꯤ ꯍꯥꯏꯕꯁꯤꯒꯤ ꯃꯇꯥꯡꯗ ꯅꯦꯁꯅꯦꯜꯒꯤ ꯊꯥꯛꯇ ꯁꯦꯃꯤꯅꯥꯔ ꯑꯃ ꯃꯅꯤꯄꯨꯔ ꯌꯨꯅꯤꯚꯔꯁꯤꯇꯤꯒꯤ ꯁꯣꯁꯤꯌꯣꯂꯣꯖꯤ ꯗꯤꯄꯥꯔꯠꯃꯦꯟꯠꯇ ꯄꯥꯡꯊꯣꯛꯈ꯭ꯔꯦ꯫ Manipur State Commission for Womenꯒꯤ ꯂꯝꯖꯤꯡ ꯃꯈꯥꯗ ꯄꯥꯡꯊꯣꯛꯄ ꯁꯦꯃꯤꯅꯥꯔ ꯍꯧꯗꯣꯛꯄꯒꯤ ꯊꯧꯔꯝꯗ ꯃꯅꯤꯄꯨꯔ ꯌꯨꯅꯤꯚꯔꯁꯤꯇꯤꯒꯤ ꯑꯦꯗꯃꯤꯅꯤꯁꯇ꯭ꯔꯦꯇꯔ ꯖꯔꯅꯦꯜ ꯁꯤꯡ, ꯄꯟꯖꯥꯕ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯁꯣꯁꯤꯌꯣꯂꯣꯖꯤꯒꯤ ꯄ꯭ꯔꯣꯐꯦꯁꯔ ꯔꯥꯖꯦꯁ ꯒꯤꯜ, Manipur State Commission for Womenꯒꯤ chairperson doctor ꯃꯩꯅꯝ ꯕꯤꯅꯣꯇꯥ ꯑꯃꯗꯤ ꯃꯅꯤꯄꯨꯔ ꯌꯨꯅꯤꯚꯔꯁꯤꯇꯤꯒꯤ ꯁꯣꯁꯤꯌꯦꯜ ꯁꯥꯏꯟꯁꯦꯁꯀꯤ ꯍꯥꯟꯅꯒꯤ ꯗꯤꯟ ꯑꯣꯏꯔꯝꯕ ꯄ꯭ꯔꯣꯐꯦꯁꯔ ꯔꯥꯖꯦꯟꯗ꯭ꯔꯣ ꯈꯦꯇ꯭ꯔꯤꯁꯨ ꯁꯔꯨꯛ ꯌꯥꯈꯤ꯫ ꯁꯦꯃꯤꯅꯥꯔ ꯑꯁꯤꯒꯤ ꯀꯟꯚꯦꯅꯔ ꯗꯣꯛꯇꯔ M ꯂꯤꯂꯤꯅ ꯁꯦꯃꯤꯅꯥꯔ ꯑꯁꯤ ꯄꯥꯡꯊꯣꯛꯄꯅ ꯀꯥꯟꯅꯕ ꯐꯪꯒꯅꯤ ꯍꯥꯏꯈꯤ꯫ On one side, we are talking about the high status of women in Northeast India, especially Manipur, because of Ima Keithel. On another side, the domestic violence ꯍꯦꯟꯒꯠꯂꯦ, time and again we are talking about how to bring balance. ꯑꯅꯤꯃꯛ ꯔꯤꯌꯦꯂꯤꯇꯤꯅꯦꯕ꯫ ꯏꯃꯥ ꯀꯩꯊꯦꯜꯗ ꯏꯃꯥ ꯃꯌꯥꯝꯅ ꯇꯥꯜꯂꯒ ꯏꯃꯨꯡ ꯊꯥꯛꯏꯕ, that is one reality. On another side, domestic violence is happening, crime against women is happening, rate is increasing. It's also true. ꯃꯌꯥꯝ ꯑꯃ ꯄꯥꯡꯊꯣꯛꯏ ꯖꯦꯟꯗꯔ ꯕꯦꯁꯇ, but what actually gender based discrimination is ꯍꯥꯏꯕꯗꯨꯗꯤ ꯑꯍꯥꯟꯕ ꯏꯁꯥꯃꯛ ꯑꯦꯋꯦꯔ ꯑꯣꯏꯍꯟꯕ, everyone should aware, layman ꯑꯣꯏꯒꯦꯔꯥ, ꯏꯟꯇꯦꯂꯦꯛꯆꯨꯋꯦꯜ ꯑꯣꯏꯒꯦꯔꯥ꯫ ꯁꯝꯇꯥꯏꯝ ꯋꯤꯃꯦꯟ ꯑꯣꯔ ꯖꯦꯟꯗꯔꯁꯦ ꯁꯤꯅꯣꯅꯤꯃꯁꯂꯤ ꯁꯤꯖꯤꯟꯅꯔꯀꯥꯟꯗ ꯅꯨꯄꯤ ꯑꯃꯒ ꯀ꯭ꯔꯥꯏꯝ ꯊꯣꯛꯑꯦ ꯍꯥꯏꯕ ꯃꯇꯝꯗ ꯃꯗꯨ ꯊꯣꯛꯍꯜꯂꯤꯕꯗꯨ ꯀꯅꯥꯅꯣ? Is it the man? Is it the patriarchal system? Or is the system itself? ꯑꯁꯤꯒꯨꯝꯕ ꯃꯌꯥꯝꯁꯤꯒꯤ ꯋꯥꯈꯜ ꯄꯨꯟꯁꯤꯜꯂꯒ, ꯋꯥꯈꯜ ꯆꯨꯡꯁꯤꯜꯂꯒ ꯀꯃꯥꯏꯅ ꯇꯧꯔꯒ ꯑꯩꯈꯣꯏꯒꯤ ꯁꯤꯒꯤ ꯗꯤꯁꯀ꯭ꯔꯤꯃꯤꯅꯦꯁꯟ ꯂꯦꯕꯦꯜꯁꯦ ꯄꯨꯡꯀꯣꯛ ꯀꯣꯛꯍꯟꯕ ꯍꯥꯏꯕꯁꯤꯗꯤ ꯑꯩꯈꯣꯏ ꯈꯨꯗꯤꯡꯃꯛꯀꯤ ꯏꯊꯧ ꯑꯣꯏꯔꯒꯁꯨ, ꯁꯤꯒꯨꯝꯕ ꯅꯦꯁꯅꯦꯜ ꯂꯦꯕꯦꯜꯒꯤ ꯁꯦꯃꯤꯅꯥꯔꯁꯤ ꯇꯧꯔꯒ ꯄꯣꯂꯤꯁꯤ ꯃꯦꯀꯤꯡꯗ how to frame or how to remodify, ꯀꯃꯥꯏꯅ ꯇꯧꯔꯒ ꯃꯁꯤꯒꯤ ꯁꯛꯁꯦꯁꯐꯨꯜ ꯑꯣꯏꯍꯟꯒꯅꯤ, ꯐꯨꯜꯂꯤ ꯏꯝꯄ꯭ꯂꯤꯃꯦꯟ ꯑꯣꯏꯍꯟꯒꯅꯤ, ꯀꯃꯥꯏꯅ ꯇꯧꯔꯒ ꯒꯣꯜ ꯐꯪꯒꯅꯤ, ꯑꯩꯈꯣꯏ ꯄꯨꯝꯅꯃꯛꯁꯦ equally in a liberal society freedom ꯐꯪꯉ ꯍꯤꯡꯒꯅꯤ ꯍꯥꯏꯕꯗꯣ ꯑꯗꯨꯒꯤ ꯄꯥꯟꯗꯝꯗ ꯇꯧꯖꯕꯅꯤ꯫ Integrated Farming System and Value Chain Management for Upliftment of Rural Economic and Livelihood ꯍꯥꯏꯕ ꯍꯤꯔꯝꯗ ꯅꯨꯃꯤꯠ 4ꯅꯤ ꯆꯨꯞꯅ ꯆꯠꯊꯒꯗꯕ ꯇ꯭ꯔꯦꯅꯤꯡ ꯄ꯭ꯔꯣꯒ꯭ꯔꯥꯝ ꯑꯃ KVK Imphal ꯏꯁ ꯑꯟꯗ꯭ꯔꯣꯅ ꯁꯤꯟꯗꯨꯅ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤꯗ ꯍꯧꯗꯣꯛꯈ꯭ꯔꯦ꯫ ꯍꯧꯗꯣꯛꯄꯒꯤ ꯊꯧꯔꯝꯗ ꯌꯨꯅꯤꯚꯔꯁꯤꯇꯤ ꯑꯁꯤꯒꯤ ꯚꯥꯏꯁ ꯆꯥꯟꯁꯦꯂꯔ ꯄ꯭ꯔꯣꯐꯦꯁꯔ M Premjit, registrar professor K ꯃꯣꯃꯣꯆꯥ, college of ꯑꯦꯒ꯭ꯔꯤꯀꯜꯆꯔꯒꯤ ꯄ꯭ꯔꯣꯐꯦꯁꯔ Y ꯖꯦꯀꯦꯟꯗ꯭ꯔ ꯑꯃꯗꯤ ꯌꯨꯅꯤꯚꯔꯁꯤꯇꯤ ꯑꯁꯤꯒꯤ ꯑꯦꯛꯁꯇꯦꯟꯁꯟ ꯑꯦꯖꯨꯀꯦꯁꯟꯒꯤ ꯗꯤꯔꯦꯛꯇꯔ ꯄ꯭ꯔꯣꯐꯦꯁꯔ ꯔꯇꯟ ꯀꯨꯃꯥꯔ ꯁꯍꯥꯅ ꯃꯔꯨ ꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯄ꯭ꯔꯣꯐꯦꯁꯔ Y ꯖꯦꯀꯦꯟꯗ꯭ꯔꯅ ꯐꯥꯔꯃꯔꯁꯤꯡꯒꯤ ꯏꯟꯀꯝ ꯗꯕꯜ ꯑꯣꯏꯍꯟꯅꯕ ꯊꯝꯂꯤꯕ ꯄꯥꯟꯗꯝ ꯑꯁꯤꯗ ꯏꯟꯇꯤꯒ꯭ꯔꯦꯇꯦꯗ ꯐꯥꯔꯃꯤꯡ ꯑꯁꯤꯒꯤ ꯋꯥꯈꯜ ꯂꯧꯁꯤꯡ ꯑꯁꯤ ꯐꯥꯔꯃꯔꯁꯤꯡꯗ ꯄꯤꯗꯨꯅ ꯀꯥꯟꯅꯕ ꯐꯪꯍꯟꯅꯕ ꯍꯣꯠꯅꯕꯅꯤ ꯍꯥꯏꯈꯤ꯫ ꯚꯥꯏꯁ ꯆꯥꯟꯁꯦꯂꯔ ꯄ꯭ꯔꯣꯐꯦꯁꯔ N ꯄ꯭ꯔꯦꯝꯖꯤꯠꯅ ꯐꯥꯔꯃꯔꯁꯤꯡꯗ ꯏꯟꯇꯤꯒ꯭ꯔꯦꯇꯦꯗ ꯐꯥꯔꯃꯤꯡ ꯁꯤꯁꯇꯦꯝ ꯍꯥꯏꯕꯁꯤ ꯀꯔꯤꯅꯣ ꯍꯥꯏꯕꯗꯨ ꯅꯤꯡꯊꯤꯅ ꯈꯪꯍꯟꯕ ꯃꯊꯧ ꯇꯥꯏ꯫ ꯄꯨꯊꯣꯛꯂꯤꯕ ꯄꯣꯠꯊꯣꯛ ꯀꯌꯥ ꯑꯁꯤꯒꯤ ꯃꯥꯔꯀꯦꯠ ꯃꯦꯅꯦꯖꯃꯦꯟꯠ ꯋꯥꯠꯄ ꯃꯔꯝꯅ ꯑꯋꯥꯃꯟ ꯐꯥꯎꯕ ꯌꯧꯗꯕ ꯌꯥꯎꯔꯤ꯫ ꯃꯁꯤꯅꯗꯤ ꯐꯥꯔꯃꯔꯁꯤꯡꯒꯤ ꯏꯟꯀꯝ ꯗꯕꯜ ꯑꯣꯏꯍꯟꯕ ꯉꯝꯂꯣꯏ꯫ ꯏꯟꯇꯤꯒ꯭ꯔꯦꯇꯦꯗ ꯐꯥꯔꯃꯤꯡ ꯁꯤꯁꯇꯦꯝ ꯑꯁꯤꯗ ꯊꯕꯛ ꯄꯥꯏꯈꯠꯄ ꯃꯊꯧ ꯇꯥꯏ ꯍꯥꯏꯈꯤ꯫ ꯃꯇꯧ ꯀꯔꯝꯅ ꯑꯦꯒ꯭ꯔꯤꯀꯜꯆꯔ ꯑꯦꯟ ꯑꯦꯂꯥꯏꯠꯇ ꯑꯦꯇ꯭ꯔꯦꯛ ꯇꯧꯒꯗꯒꯦ ꯍꯥꯏ ꯇꯥꯔꯒꯗꯤ, ꯁꯨꯞꯅꯗꯒꯤ ꯐꯧ ꯊꯥꯕ, ꯁꯨꯞꯅꯗꯒꯤ ꯍꯋꯥꯏ ꯊꯥꯕ, ꯄꯜꯁꯦꯁ ꯊꯥꯕ, ꯅꯠꯇ꯭ꯔꯒꯅ ꯁꯨꯞꯅꯗꯒꯤ ꯑꯣꯏꯜ ꯁꯤꯗ ꯊꯥꯕ, ꯁꯤꯅ ꯑꯩꯈꯣꯏ ꯑꯦꯇ꯭ꯔꯦꯛ ꯇꯧꯕ ꯉꯝꯃꯛꯇ꯭ꯔꯦ꯫ ꯑꯗꯨ ꯑꯣꯏꯔꯒꯗꯤ ꯑꯩꯈꯣꯏꯅ ꯀꯔꯤ ꯁ꯭ꯇ꯭ꯔꯦꯇꯦꯖꯤ ꯇꯧꯒꯗꯒꯦ ꯍꯥꯏꯔ ꯀꯥꯟꯗ, ꯏꯟꯇꯤꯒ꯭ꯔꯦꯇꯦꯗ ꯐꯥꯔꯃꯤꯡ ꯁꯤꯁꯇꯦꯝꯁꯤ ꯇꯧꯔꯒꯗꯤ ꯑꯦꯇ꯭ꯔꯦꯛ ꯇꯧꯕꯁꯨ ꯌꯥꯅꯤ꯫ ꯑꯗꯨꯒ ꯄꯣꯠ ꯊꯥꯕꯒ ꯂꯣꯏꯅꯅ ꯄ꯭ꯔꯗꯛꯁꯟꯒ ꯀꯣꯟꯅꯅ post harvest technology and value addition ꯇꯧꯔꯒꯗꯤ ꯑꯩꯈꯣꯏꯅ ꯑꯦꯇ꯭ꯔꯦꯛ ꯇꯧꯕ ꯌꯥꯅꯤ꯫ ꯑꯗꯨꯒ ꯉꯁꯥꯏ ꯌꯥꯝꯅꯁꯨ ꯋꯥꯗꯕ ꯑꯩꯈꯣꯏ ꯁꯦꯀꯦꯟꯗꯔꯤ ꯑꯦꯒ꯭ꯔꯤꯀꯜꯆꯔ, ꯈꯣꯏ ꯂꯣꯏꯕ ꯈꯪꯗꯦ, ꯃꯁꯔꯨꯝ ꯊꯥꯕ ꯈꯪꯗꯦ, ꯅꯠꯇ꯭ꯔꯒꯅ ꯁꯦꯔꯤꯀꯜꯆꯔ ꯇꯧꯕ ꯈꯪꯗꯦ, ꯑꯦꯗꯤꯁꯅꯦꯜ ꯏꯟꯀꯝ ꯂꯥꯛꯄ꯫ ꯑꯗꯨꯒ ꯑꯔꯣꯏꯕꯗ ꯑꯦꯒ꯭ꯔꯤꯀꯜꯆꯔꯁꯤ ꯇꯨꯔꯤꯖꯝꯒ ꯄꯨꯟꯁꯤꯜꯂꯒꯗꯤ ꯃꯣꯗꯦꯜ ꯑꯃ ꯑꯣꯏꯅ ꯉꯁꯥꯏꯒꯤ how to double farmers' income in the context of the North Eastern region ꯍꯥꯏꯔꯤꯕ ꯄꯣꯏꯟꯠ ꯈꯔꯁꯤ ꯗꯔꯀꯥꯔ ꯂꯩ꯫ ꯀꯣꯡꯒ꯭ꯔꯦꯁ ꯋꯥꯔꯀꯤꯡ ꯀꯃꯤꯇꯤꯒꯤ ꯃꯤꯐꯝ ꯑꯃ ꯉꯔꯥꯡ AICCꯒꯤ ꯑꯣꯐꯤꯁꯇ ꯀꯣꯡꯒ꯭ꯔꯦꯁꯀꯤ ꯄ꯭ꯔꯁꯤꯗꯦꯟꯠ ꯔꯥꯍꯨꯜ ꯒꯥꯟꯙꯤ ꯑꯃꯗꯤ ꯍꯥꯟꯅ ꯄ꯭ꯔꯥꯏꯝ ꯃꯤꯅꯤꯁꯇꯔ ꯑꯣꯏꯔꯝꯕ ꯃꯟꯃꯣꯍꯟ ꯁꯤꯡꯍꯅ ꯃꯌꯥꯏ ꯇꯥꯡꯕ ꯂꯧꯗꯨꯅ ꯄꯥꯡꯊꯣꯛꯈ꯭ꯔꯦ꯫ ꯃꯤꯐꯝ ꯑꯗꯨꯅ ꯑꯁꯥꯝꯒꯤ ꯂꯣꯛ ꯁꯚꯥ ꯃꯤꯈꯜꯒꯤ ꯑꯍꯥꯟꯕ ꯑꯃꯗꯤ ꯑꯅꯤꯁꯨꯕ ꯐꯦꯖꯀꯤ ꯏꯂꯦꯛꯁꯟ ꯀꯦꯝꯄꯦꯟꯒꯤꯗꯃꯛ ꯀꯣꯡꯒ꯭ꯔꯦꯁꯀꯤ ꯃꯤꯑꯣꯏ 40ꯅ ꯁꯥꯕ ꯄꯥꯔꯇꯤ ꯑꯁꯤꯒꯤ ꯂꯨꯆꯤꯡꯕꯁꯤꯡꯅ ꯀꯦꯝꯄꯦꯟ ꯇꯧꯅꯅꯕ ꯌꯥꯅꯈ꯭ꯔꯦ꯫ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯁꯨ ꯑꯁꯥꯝꯗ ꯀꯣꯡꯒ꯭ꯔꯦꯁꯀꯤ ꯏꯂꯦꯛꯁꯟ ꯀꯦꯝꯄꯦꯟ ꯇꯧꯅꯅꯕ ꯈꯟꯕꯗ ꯌꯥꯎꯈ꯭ꯔꯦ꯫ ꯀꯦꯝꯄꯦꯟ ꯑꯁꯤꯗ ꯀꯣꯡꯒ꯭ꯔꯦꯁꯀꯤ ꯄ꯭ꯔꯁꯤꯗꯦꯟꯠ ꯔꯥꯍꯨꯜ ꯒꯥꯟꯙꯤꯅ ꯍꯥꯟꯅꯒꯤ ꯄ꯭ꯔꯥꯏꯝ ꯃꯤꯅꯤꯁꯇꯔ ꯃꯟꯃꯣꯍꯟ ꯁꯤꯡꯍ ꯑꯃꯗꯤ ꯄ꯭ꯔꯤꯌꯥꯡꯀꯥ ꯒꯥꯟꯙꯤꯁꯨ ꯁꯔꯨꯛ ꯌꯥꯒꯗꯧꯔꯤ꯫ ꯑꯦꯖꯨꯀꯦꯁꯟ ꯗꯤꯄꯥꯔꯠꯃꯦꯟꯠꯗ ꯗꯥꯏꯟ ꯍꯥꯔꯅꯦꯁꯇ ꯊꯕꯛ ꯆꯪꯅꯅꯕꯒꯤ ꯑꯦꯄ꯭ꯂꯥꯏ ꯇꯧꯈꯤꯕꯁꯤꯡꯒꯤ ꯋꯥꯟ ꯇꯥꯏꯝ ꯔꯤꯂꯦꯛꯁꯦꯁꯟ ꯇꯧꯕꯤꯌꯨ ꯍꯥꯏꯅ ꯍꯤꯟꯗꯤ ꯄ꯭ꯔꯥꯏꯃꯥꯔꯤ ꯇꯤꯆꯔ ꯑꯃꯗꯤ ꯄ꯭ꯔꯥꯏꯃꯥꯔꯤ ꯇꯤꯆꯔꯒꯤ ꯑꯦꯄ꯭ꯂꯥꯏ ꯇꯧꯈꯤꯕ ꯀꯦꯟꯗꯤꯗꯦꯠꯁꯤꯡꯅ ꯂꯩꯉꯥꯛꯀꯤ ꯄꯨꯛꯅꯤꯡ ꯆꯤꯡꯁꯤꯜꯂꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯒ꯭ꯔꯨꯞ ꯑꯁꯤꯒꯤ ꯋꯥꯉꯥꯡꯂꯣꯏ ꯈꯨꯔꯥꯏꯖꯝ ꯔꯦꯕꯤꯀꯥꯅ ꯍꯧꯖꯤꯛ ꯍꯧꯖꯤꯛ ꯀꯦꯟꯗꯤꯗꯦꯠ 197, ꯉꯥꯛꯄꯤꯒꯅꯤ, 197ꯅ ꯗꯥꯏꯟ ꯍꯥꯔꯅꯦꯁꯀꯤ ꯁ꯭ꯀꯤꯝ ꯃꯈꯥꯗ ꯊꯕꯛ ꯆꯪꯅꯅꯕ ꯑꯦꯄ꯭ꯂꯥꯏ ꯇꯧꯔꯤ꯫ ꯂꯩꯉꯥꯛꯀꯤ ꯃꯇꯨꯡ ꯏꯟꯅꯗꯤ ꯊꯕꯛ ꯑꯁꯤ ꯆꯪꯕꯗ NCERTꯒꯤ ꯅꯣꯔꯝꯁꯀꯤ ꯃꯇꯨꯡ ꯏꯟꯅ ꯆꯠꯅꯒꯅꯤ ꯍꯥꯏꯅ ꯑꯀꯟꯕ ꯐꯤꯔꯦꯞ ꯂꯧꯔꯤ꯫ ꯑꯗꯨꯕꯨ ꯍꯥꯏꯔꯤꯕ ꯀꯦꯟꯗꯤꯗꯦꯠꯁꯤꯡ ꯑꯁꯤꯒꯤ ꯑꯋꯥꯕ ꯌꯦꯡꯕꯤꯗꯨꯅ ꯔꯨꯜ ꯑꯁꯤ ꯃꯈꯣꯏꯗ ꯆꯠꯅꯍꯟꯕꯤꯗꯅꯕ ꯋꯥꯟ ꯇꯥꯏꯝ ꯔꯤꯂꯦꯛꯁꯦꯁꯟ ꯇꯧꯕꯤꯗꯨꯅ ꯃꯈꯣꯏꯕꯨ ꯊꯕꯛ ꯑꯁꯤ ꯆꯪꯍꯟꯕꯤꯌꯨ꯫ ꯃꯃꯥꯡꯗ ꯂꯩꯉꯥꯛ ꯑꯁꯤꯅ ꯍꯥꯏꯔꯤꯕ NCTEꯒꯤ ꯔꯨꯜꯒꯤ ꯋꯥꯡꯃꯗ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯃꯈꯥꯗ ꯑꯣꯖꯥ ꯇꯔꯦꯠ ꯆꯪꯕꯒꯤ ꯑꯌꯥꯕ ꯄꯤꯈꯤ꯫ ꯑꯁꯤꯒꯨꯝꯅ ꯃꯈꯣꯏꯁꯤꯡꯒꯤꯁꯨ ꯑꯌꯥꯕ ꯄꯤꯕꯤꯌꯨ꯫ ꯍꯧꯈꯤꯕ ꯃꯥꯔꯆꯀꯤ ꯇꯥꯡ 7ꯇ ꯀꯦꯕꯤꯅꯦꯠ ꯃꯤꯐꯝ ꯑꯃꯅ ꯍꯥꯏꯔꯤꯕ ꯑꯦꯄ꯭ꯂꯤꯀꯦꯟꯠꯁꯤꯡ ꯑꯁꯤꯗ ꯗꯥꯏꯠ ꯑꯃꯗꯤ ꯕꯤꯑꯦꯗꯀꯤ ꯀ꯭ꯋꯥꯂꯤꯐꯤꯀꯦꯁꯟ ꯌꯥꯎꯗ꯭ꯔꯒꯁꯨ ꯌꯥꯔꯒꯅꯤ, ꯃꯈꯣꯏꯒꯤ ꯋꯥꯟ ꯇꯥꯏꯝ ꯔꯤꯂꯦꯛꯁꯦꯁꯟ ꯄꯤꯔꯦ ꯍꯥꯏꯅ ꯀꯦꯕꯤꯅꯦꯠꯀꯤ ꯋꯥꯔꯦꯞ ꯃꯦꯗꯤꯌꯥꯗ ꯐꯣꯡꯂꯛꯈꯤ꯫ ꯑꯗꯨꯕꯨ ꯀꯦꯕꯤꯅꯦꯠꯀꯤ ꯑꯣꯔꯗꯔ ꯑꯗꯨ ꯄꯥꯔꯕ ꯃꯇꯝꯗꯗꯤ ꯃꯦꯗꯤꯌꯥꯗ ꯐꯣꯡꯂꯛꯈꯤꯕ ꯋꯥꯐꯝꯒ ꯑꯣꯔꯗꯔ ꯑꯗꯨꯗ ꯄꯜꯂꯤꯕ ꯋꯥꯐꯝꯒ ꯇꯥꯏꯑꯣꯟꯅꯔꯝꯈꯤ꯫ ꯃꯍꯥꯛꯅ ꯃꯈꯥ ꯇꯥꯅ ꯃꯈꯣꯏꯒꯤ ꯌꯦꯡꯕꯤꯗꯨꯅ ꯂꯩꯉꯥꯛꯅ ꯅꯤꯌꯣꯝꯁꯤꯡ ꯑꯗꯨ ꯀꯣꯝꯊꯣꯛꯄꯤꯌꯨ, ꯅꯠꯇ꯭ꯔꯒꯗꯤ ꯃꯈꯣꯏꯁꯤꯡ ꯄꯨꯟꯁꯤꯒꯤ ꯑꯣꯏꯅ ꯂꯩꯉꯥꯛꯀꯤ ꯊꯕꯛ ꯇꯧꯕ ꯐꯪꯂꯔꯣꯏ ꯍꯥꯏꯈꯤ꯫ ꯒꯚꯔꯟꯃꯦꯟꯠꯅ ꯅꯨꯡꯁꯤꯕꯤꯗꯅ ꯑꯩꯈꯣꯏ ꯃꯌꯥꯝꯒꯤ ꯑꯋꯥꯕꯁꯦ ꯆꯍꯤ 15, 20 ꯋꯥꯅ ꯑꯩꯈꯣꯏ ꯉꯥꯏꯖꯔꯛꯂꯕꯅꯤ ꯃꯁꯤꯒꯤ ꯊꯕꯛꯁꯦ꯫ ꯑꯗꯨꯅ ꯃꯁꯤ ꯅꯨꯡꯁꯤꯕꯤꯗꯅ ꯑꯩꯈꯣꯏꯕꯨ ꯑꯃꯨꯛꯇꯪꯒ ꯍꯟꯅ ꯔꯤꯂꯦꯛꯁ ꯇꯧꯕꯤꯗꯨꯅ ꯍꯥꯏꯔꯤꯕ ꯑꯩꯈꯣꯏ ꯗꯥꯏꯟ ꯍꯥꯔꯅꯦꯁꯀꯤ ꯀꯥꯡꯕꯨꯁꯤꯡꯁꯦ ꯑꯃꯨꯛ ꯑꯝꯇ ꯊꯕꯛ ꯑꯝꯇ ꯄꯤꯕꯤꯌꯨ ꯍꯥꯏꯅ ꯑꯩꯈꯣꯏ ꯒꯚꯔꯟꯃꯦꯟꯠ ꯁꯥꯏꯠꯇ ꯑꯩꯈꯣꯏꯅ ꯔꯤꯀ꯭ꯋꯦꯁ ꯇꯧꯖꯕꯅꯤ꯫ ꯂꯥꯛꯀꯗꯧꯔꯤꯕ 17ꯁꯨꯕ ꯂꯣꯛ ꯁꯚꯥ ꯃꯤꯈꯜꯒꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯁ꯭ꯀ꯭ꯔꯨꯇꯤꯅꯤ ꯉꯁꯤ ꯅꯝꯕꯔ 2 ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯔꯤꯇꯔꯅꯤꯡ ꯑꯣꯐꯤꯁꯔꯁꯨ ꯑꯣꯏꯔꯤꯕꯤ ꯊꯧꯕꯥꯜꯒꯤ DC H ꯔꯣꯕꯤꯇꯥꯅ ꯆꯦꯌꯔ ꯂꯧꯗꯨꯅ DC ꯊꯧꯕꯥꯜꯒꯤ ꯀꯟꯐꯔꯦꯟꯁ ꯍꯣꯜꯗ ꯄꯥꯡꯊꯣꯛꯈ꯭ꯔꯦ꯫ ꯍꯥꯟꯅ ꯅꯣꯃꯤꯅꯦꯁꯟ ꯐꯥꯏꯜ ꯇꯧꯈ꯭ꯔꯕ INC, BJP, JDU, NEIDP, NPF, NPP, NCP ꯑꯃꯗꯤ ꯏꯟꯗꯤꯄꯦꯟꯗꯦꯟꯠ ꯀꯦꯟꯗꯤꯗꯦꯠ ꯈꯨꯗꯤꯡꯃꯛ ꯃꯤꯔꯦꯞ ꯑꯣꯏꯕꯗ ꯌꯦꯠꯅꯕ ꯂꯩꯇꯅ ꯌꯥꯈ꯭ꯔꯦ꯫ ꯃꯤꯔꯦꯞ ꯍꯟꯗꯣꯛꯅꯤꯡꯕ ꯀꯦꯟꯗꯤꯗꯦꯠꯁꯤꯡꯅ ꯂꯥꯛꯂꯤꯕ ꯇꯥꯡ 28ꯒꯤ ꯅꯨꯡꯊꯤꯜ ꯄꯨꯡ 3 ꯐꯥꯎꯕꯗ ꯔꯤꯇꯔꯅꯤꯡ ꯑꯣꯐꯤꯁꯔ ꯅꯠꯇ꯭ꯔꯒ ꯑꯦꯁꯤꯁꯇꯦꯟꯠ ꯔꯤꯇꯔꯅꯤꯡ ꯑꯣꯐꯤꯁꯔꯗ ꯑꯏꯕ ꯆꯦꯔꯣꯜ ꯄꯤꯁꯤꯟꯕ ꯌꯥꯒꯅꯤ ꯍꯥꯏꯔꯤ꯫ ꯑꯃꯔꯣꯝꯗ, ꯏꯟꯅꯔꯒꯤ ꯑꯣꯏꯅ NEIDPꯒꯤ ꯃꯤꯔꯦꯞ ꯑꯣꯏꯔꯤꯕ RK ꯑꯅꯟ ꯉꯁꯤ ꯔꯤꯇꯔꯅꯤꯡ ꯑꯣꯐꯤꯁꯔꯗ ꯅꯣꯃꯤꯅꯦꯁꯟ ꯄꯦꯄꯔ ꯑꯅꯤ ꯄꯤꯁꯤꯟꯈ꯭ꯔꯦ꯫ ꯏꯝꯐꯥꯜ ꯋꯦꯁꯀꯤ DCꯁꯨ ꯑꯣꯏꯔꯤꯕ ꯔꯤꯇꯔꯅꯤꯡ ꯑꯣꯐꯤꯁꯔꯒꯤ ꯑꯣꯐꯤꯁ ꯆꯦꯝꯕꯔꯗ ꯄꯥꯡꯊꯣꯛꯄ ꯊꯧꯔꯝ ꯑꯗꯨꯒꯤ ꯃꯇꯨꯡꯗ RK ꯑꯅꯟꯅ ꯄꯥꯎꯃꯤꯁꯤꯡꯗ ꯐꯣꯡꯗꯣꯛꯈꯤꯕꯗ, ꯂꯝꯗꯝ ꯑꯁꯤꯒꯤ ꯏꯁꯨꯁꯤꯡ ꯄꯨꯈꯠꯄ ꯉꯝꯒꯗꯕꯁꯤ ꯔꯤꯖꯅꯦꯜ ꯄꯥꯔꯇꯤ ꯈꯛꯇꯅꯤ꯫ ꯂꯣꯛ ꯁꯚꯥꯗ ꯂꯝꯗꯝ ꯑꯁꯤꯒꯤ ꯂꯩꯔꯤꯕ ꯏꯁꯨꯁꯤꯡ ꯄꯨꯈꯠꯄ ꯉꯝꯅꯕ ꯑꯃꯁꯨꯡ ꯑꯩꯈꯣꯏꯒꯤ ꯍꯛꯁꯤꯡ ꯂꯧꯕ ꯉꯝꯅꯕꯒꯤꯗꯃꯛ ꯃꯤꯔꯦꯞ ꯑꯣꯏꯕꯅꯤ꯫ ꯃꯄꯥꯡꯒꯜ ꯀꯟꯕ ꯔꯤꯖꯅꯦꯜ ꯄꯥꯔꯇꯤ ꯑꯃ ꯑꯣꯏꯍꯟꯅꯕ ꯊꯝꯂꯤꯕ ꯄꯥꯟꯗꯝꯒ ꯂꯣꯏꯅꯅ ꯃꯤꯈꯜ ꯊꯦꯡꯅꯒꯅꯤ ꯍꯥꯏꯈꯤ꯫ RK ꯑꯅꯟꯅ ꯉꯁꯤ NEIDPꯗ ꯂꯥꯛꯈꯤꯕꯁꯦ, it's not for political opportunityꯒꯤ ꯅꯠꯇꯦ, it's not for ꯑꯩ ꯄꯔꯁꯅꯦꯜ ꯒꯦꯟꯁꯤ ꯅꯠꯇꯦ, it's for the people of Manipur, it's for the whole, the entire North East regionꯒꯤ ꯄꯣꯄꯨꯂꯦꯁꯟꯁꯤꯒꯤꯅꯦꯕ꯫ ꯁꯤꯒꯤ ꯀꯣꯜꯁꯤꯗꯗꯤ ꯇꯥꯐꯝ ꯊꯣꯛꯑꯦꯅ ꯈꯜꯂꯦꯕ꯫ ꯑꯩꯅ ꯑꯩꯒꯤ ꯅꯨꯡꯁꯤꯖꯔꯕ ꯏꯃꯥ ꯏꯄꯥꯁꯤꯡ, ꯁꯛꯑꯕ ꯑꯍꯜ ꯂꯃꯟꯁꯤꯡ, ꯑꯩ ꯏꯆꯤꯜ ꯏꯅꯥꯎꯁꯤꯡ, ꯁꯥꯇ꯭ꯔ ꯅꯍꯥꯔꯣꯜꯁꯤꯡ ꯄꯨꯝꯅꯃꯛꯇ, time has come for all of us to change. Let us prove to the government of India, to the national government or national parties that regional party also can flourish provided we are determined. ꯑꯩꯈꯣꯏꯅ ꯉꯁꯤ ꯋꯥꯔꯤ ꯃꯌꯥꯝꯁꯤꯡꯁꯤ ꯉꯁꯤ ꯍꯣꯡꯁꯦ ꯍꯥꯏꯕ ꯇꯥꯔꯗꯤ, it is in the hands of those ꯉꯁꯤ ꯚꯣꯠ ꯄꯤꯗꯣꯔꯤꯕ, running into so many lakhs of population ꯂꯩꯔꯤꯕ ꯃꯌꯥꯝꯁꯤꯡꯁꯤꯅ ꯉꯁꯤ ꯀꯣꯟꯁꯤꯌꯁꯂꯤ ꯑꯩꯈꯣꯏ ꯚꯣꯠ ꯄꯤ ꯇꯥꯔꯒꯗꯤ, we can bring about a change overnight. ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇ ꯂꯧꯖꯔꯤ꯫ ꯖꯣꯂꯤꯞ 100% ꯅꯦꯆꯔꯦꯜ ꯁꯤꯔꯞ ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ Paradise Para Fruit. Paradise Para Fruit. Have a sip and feel the difference. Medilane introducing School Students Health Checkup Program at school campus. On-site student health checkup, general medical checkup for student, dental checkup, eye checkup, ENT checkup, etc., and student medical report. Also, on-site school medical room. We help in setting up medical room at your school by providing well-trained nursing staff, medical equipment, first aid materials, ambulance on call, etc. Medilane office, Porompat, near JNIMS Hospital. The Great Wedding Sale by Mobile Furniture. ꯋꯥꯡꯈꯩ ꯅꯤꯡꯊꯦꯝ ꯄꯨꯈ꯭ꯔꯤ ꯃꯄꯥꯜꯗ ꯂꯩꯕ ꯀꯔꯤꯌꯔ ꯅꯔꯆꯔ ꯁꯦꯟꯇꯔꯗ ꯂꯥꯛꯂꯤꯕ ꯑꯦꯄ꯭ꯔꯤꯜ 8ꯗꯒꯤ ꯀ꯭ꯂꯥꯁ 9 ꯑꯃꯁꯨꯡ 10 CBSEꯒꯤ ꯁꯥꯏꯟꯁ ꯑꯦꯟ ꯃꯦꯊꯁ, ꯀ꯭ꯂꯥꯁ 11 ꯑꯃꯁꯨꯡ 12ꯀꯤ CBSE and ꯀꯣꯁꯦꯝꯒꯤ ꯐꯤꯖꯤꯛꯁ, ꯀꯦꯃꯤꯁꯇ꯭ꯔꯤ, ꯃꯦꯊꯁ ꯑꯦꯟ ꯕꯥꯏꯑꯣꯂꯣꯖꯤꯒꯤ ꯐꯥꯎꯟꯗꯦꯁꯟ ꯀꯣꯔꯁ ꯍꯧꯖꯔꯒꯅꯤ꯫ ꯀ꯭ꯂꯥꯁꯀꯤ timing 5 PM to 8 PM꯫ Contact 9402241800 or 9436696049. Mahindra tractor showroom, ꯏꯟꯗꯤꯌꯥꯗ ꯁꯥꯕ ꯑꯟꯅꯄꯨꯔꯅꯥ ꯗꯣꯃꯦꯁꯇꯤꯛ ꯃꯤꯅꯤ ꯔꯥꯏꯁ ꯃꯤꯜ ꯑꯃꯗꯤ ꯒ꯭ꯔꯥꯏꯟꯗꯔ ꯑꯀꯛꯅꯕ ꯃꯇꯝ ꯈꯔꯒꯤ ꯑꯣꯏꯅ ꯀꯝꯄꯅꯤꯅ ꯑꯣꯐꯔ ꯄ꯭ꯔꯥꯏꯁꯇ ꯃꯤꯌꯥꯝꯗ ꯐꯪꯍꯟꯖꯔꯤ꯫ ꯐꯧ ꯁꯪꯕꯥꯏ ꯑꯃ ꯇꯛꯄꯗ ꯏꯂꯦꯛꯇ꯭ꯔꯤꯛ ꯄ꯭ꯔꯤꯄꯦꯗꯇ ꯁꯨꯞꯅꯇꯒꯤ ꯂꯨꯄꯥ 2.5 ꯃꯩ ꯆꯥꯏ꯫ ꯕꯦꯁꯟ, ꯃꯣꯔꯣꯛ, ꯌꯥꯏꯉꯪ, ꯃꯔꯨ ꯃꯔꯥꯡ, ꯍꯋꯥꯏ ꯃꯈꯜ ꯁꯨꯅ ꯇꯛꯄ ꯌꯥꯔꯕ ꯒ꯭ꯔꯥꯏꯟꯗꯔꯁꯨ ꯐꯪꯕꯤꯔꯒꯅꯤ꯫ ꯑꯟꯅꯄꯨꯔꯅꯥ domestic rice mill, Mahindra tractor showroom, ꯃꯥꯂꯣꯝ ꯕꯖꯥꯔ꯫ ꯕ꯭ꯔꯦꯛꯀꯤ ꯇꯨꯡꯗ ꯃꯌꯥꯝꯕꯨ ꯇꯔꯥꯝꯅ ꯑꯣꯛꯆꯔꯤ꯫ ꯍꯧꯖꯤꯛ ꯃꯈꯥ ꯇꯥꯕ ꯄꯥꯎꯁꯤꯡ ꯄꯤꯖꯔꯤ꯫ ꯏꯝꯐꯥꯜ ꯋꯦꯁ ꯀꯃꯥꯟꯗꯣꯒꯤ ꯀꯥꯡꯕꯨ ꯑꯃꯅ ꯉꯁꯤ ꯑꯌꯨꯛ ꯄꯥꯎꯅꯥ ꯀꯩꯊꯦꯜꯒꯤ ꯃꯆꯤꯟꯗꯒꯤ ꯏꯕꯣꯍꯜ ꯁꯥꯏꯀꯜ, BT road, ꯅꯨꯄꯥ ꯀꯩꯊꯦꯜ ꯂꯝꯕꯤ, ꯀꯧꯈꯨꯂꯣꯡ, ꯄꯣꯂꯣ ꯒ꯭ꯔꯥꯎꯟ ꯑꯃꯗꯤ MPPꯒꯤ ꯑꯣꯐꯤꯁꯀꯤ ꯑꯀꯣꯏꯕꯁꯤꯡꯗ ꯊꯤꯕ ꯍꯨꯝꯕꯒꯤ ꯊꯕꯛ ꯆꯠꯊꯈ꯭ꯔꯦ꯫ ꯑꯦꯗꯤꯁꯅꯦꯜ SP operation ꯑꯔꯤꯕꯝ ꯘꯅꯁ꯭ꯌꯥꯝꯒꯤ ꯃꯤꯠꯌꯦꯡ ꯃꯈꯥꯗ ꯆꯠꯊꯈꯤꯕ ꯀꯣꯝꯕꯤꯡ ꯑꯣꯄꯔꯦꯁꯟ ꯑꯗꯨꯗ ꯃꯤꯑꯣꯏ 470 ꯔꯣꯝ ꯑꯃꯃꯝꯇ ꯑꯣꯏꯅ ꯚꯦꯔꯤꯐꯤꯀꯦꯁꯟ ꯆꯠꯊꯈꯤ꯫ ꯃꯁꯥꯒꯤ ꯁꯛꯇꯥꯛ ꯆꯦ ꯆꯞ ꯆꯥꯅ ꯄꯨꯊꯣꯛꯄ ꯉꯝꯗꯕ ꯃꯤꯑꯣꯏ 19 ꯂꯧꯈꯠꯇꯨꯅ ꯃꯈꯥ ꯇꯥꯕ ꯋꯥꯍꯪ ꯄꯥꯎꯍꯪꯅꯕ ꯁꯤꯇꯤ ꯄꯨꯂꯤꯁ ꯁ꯭ꯇꯦꯁꯟꯗ ꯁꯤꯟꯅꯈ꯭ꯔꯦ꯫ ꯃ꯭ꯌꯥꯟꯃꯥꯔꯔꯣꯝꯗꯒꯤ ꯏꯟꯗꯤꯌꯥꯔꯣꯝꯗ ꯄꯨꯁꯤꯜꯂꯛꯄ ꯂꯨꯄꯥ 70,000 ꯔꯣꯝꯒꯤ ꯑꯣꯏꯒꯗꯕ ꯕꯤꯌꯔ ꯃꯣꯔꯦ ꯄꯨꯂꯤꯁ ꯑꯃꯗꯤ ꯃꯣꯔꯦ ꯀꯃꯥꯟꯗꯣꯅ ꯃꯤꯑꯣꯏ ꯑꯃꯒ ꯀꯣꯟꯅꯅ ꯐꯥꯒꯠꯈ꯭ꯔꯦ꯫ ꯐꯥꯔꯕ ꯃꯤꯑꯣꯏ ꯑꯗꯨꯗꯤ ꯃꯣꯍꯝꯃꯗ ꯏꯊꯦꯁꯥ, ꯆꯍꯤ 33, ꯇꯣꯞ ꯈꯦꯇ꯭ꯔꯤ ꯑꯋꯥꯡ ꯂꯩꯀꯥꯏꯗꯒꯤꯅꯤ꯫ ꯍꯧꯖꯤꯛꯅ ꯃꯣꯔꯦꯗ ꯄꯣꯠ ꯊꯥꯡꯗꯣꯛ ꯊꯥꯡꯖꯤꯟ ꯇꯧꯕꯒꯤ ꯊꯕꯛ ꯇꯧꯕ ꯃꯤꯑꯣꯏꯅꯤ ꯍꯥꯏꯔꯤ꯫ ꯐꯥꯒꯠꯂꯕ ꯃꯤꯑꯣꯏ ꯑꯃꯗꯤ ꯄꯣꯠꯂꯝꯁꯤꯡ ꯑꯗꯨ ꯃꯣꯔꯦꯒꯤ ꯑꯦꯛꯁꯥꯏꯖ ꯗꯤꯄꯥꯔꯠꯃꯦꯟꯠꯇ ꯁꯤꯟꯅꯈ꯭ꯔꯦ꯫ How to get a successful career in NEET, AIIMS, IIT JEE ꯍꯥꯏꯕ ꯊꯤꯝ ꯑꯁꯤꯗ ꯏꯟꯗꯤꯌꯥꯁ ꯇꯣꯞ ꯀꯦꯔꯤꯌꯔ ꯀꯥꯎꯟꯁꯤꯂꯔꯅ ꯁꯤꯟꯗꯨꯅ ꯃꯦꯒꯥ ꯁꯦꯃꯤꯅꯥꯔ ꯑꯃ ꯉꯁꯤ ꯘꯔꯤ ꯃꯈꯥ ꯂꯩꯀꯥꯏꯗ ꯂꯩꯕ ꯏꯝꯐꯥꯜ ꯚꯦꯂꯤ ꯑꯦꯀꯥꯗꯃꯤꯗ ꯄꯥꯡꯊꯣꯛꯈ꯭ꯔꯦ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯇꯣꯉꯥꯟ ꯇꯣꯉꯥꯟꯕ ꯀꯦꯁꯇ ꯆꯦꯟꯅꯕꯗꯒꯤ ꯐꯥꯗꯨꯅ ꯋꯥꯌꯦꯜ ꯆꯠꯊꯗꯨꯅ ꯂꯩꯔꯛꯈꯤꯕ KCP Nando ꯖꯦꯅꯤꯝꯁꯀꯤ ꯃꯦꯜ ꯑꯣꯔꯊꯣ ꯋꯥꯔꯗꯇꯒꯤ ꯅꯥꯟꯊꯣꯛꯇꯨꯅ ꯆꯦꯟꯈ꯭ꯔꯦ꯫ ꯍꯧꯖꯤꯛ ꯐꯥꯎꯕꯒꯤ ꯑꯣꯏꯅꯗꯤ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫